ꯆꯠꯂꯨꯕꯅꯦ, ꯇ꯭ꯔꯦꯅꯤꯡꯗꯩ ꯊꯣꯛꯂꯛꯄꯗ ꯀꯪꯂꯩꯄꯥꯛꯀꯤ ꯁꯛꯊꯨ ꯃꯌꯥꯝꯁꯦ ꯑꯗꯨ ꯑꯗꯨ ꯀꯥꯏꯅ꯫ ꯍꯧꯖꯤꯛꯇꯤ ꯀꯪꯂꯩꯄꯥꯛꯀꯤ ꯁꯛꯊꯨ ꯃꯌꯥꯝꯗꯣ ꯅꯩꯈꯠꯂꯛꯑꯕ, ꯍꯥ, ꯐꯖꯔꯦ꯫ ꯈꯪꯗꯦ, ꯆꯠꯂꯒ ꯈꯨꯠꯀ ꯍꯦꯟꯁꯦꯛ ꯁꯣꯛꯅꯤꯡꯉꯦ꯫ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯔꯤ ꯖꯨꯟꯇꯥꯒꯤ ꯑꯥꯔꯃꯤ ꯀꯥꯡꯕꯨꯕꯨꯁꯨ ꯍꯥꯏꯅꯤꯡꯉꯥꯏ ꯂꯩꯇꯅ꯫ ꯑꯍꯥꯟꯕꯃꯛꯇꯗ ꯑꯩꯈꯣꯏꯒꯤ ꯀꯪꯂꯩꯄꯥꯛꯀꯤ ꯑꯊꯧꯕ ꯃꯄꯥꯔꯤꯁꯤꯡꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯂꯣꯏꯅ ꯂꯣꯏꯅꯅꯀꯣ, ꯑꯩꯈꯣꯏꯒꯤ ꯃꯅꯤꯄꯨꯔꯁꯦ, ꯀꯪꯂꯩꯄꯥꯛ ꯃꯅꯤꯄꯨꯔꯁꯦ ꯍꯧꯖꯤꯛꯇꯒꯤ ꯅꯠꯇꯕ ꯃꯃꯥꯡ ꯃꯃꯥꯡꯗꯒꯤ ꯑꯩꯈꯣꯏ ꯀꯪꯂꯩꯄꯥꯛ ꯃꯅꯤꯄꯨꯔꯁꯦ ꯃꯤꯈꯥ ꯄꯣꯟꯅ ꯍꯤꯡꯕ ꯌꯥꯔꯣꯏ, ꯃꯩꯇꯩ ꯍꯥꯏꯕ ꯐꯨꯔꯨꯞꯁꯦ ꯃꯤꯈꯥ ꯄꯣꯟꯅ ꯍꯤꯡꯕ ꯌꯥꯔꯣꯏ ꯍꯥꯏꯗꯨꯅ ꯌꯥꯑꯣꯟ ꯇꯧꯗꯨꯅ ꯂꯥꯛꯂꯤꯕ ꯃꯅꯤꯄꯨꯔꯒꯤ ꯌꯥꯑꯣꯟꯂꯣꯏ ꯈꯨꯗꯤꯡꯃꯛꯄꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯣ ꯉꯔꯥꯡ ꯅꯍꯥꯟꯗꯒꯤ ꯄꯥꯎꯁꯦ ꯑꯗꯨꯛꯀꯤ ꯃꯇꯤꯛ ꯅꯨꯡꯉꯥꯏꯔꯦꯀꯣ꯫ ꯑꯁꯤꯒꯤ ꯇꯥꯟꯖꯥꯁꯤꯗ ꯏꯕꯨꯡ ꯏꯄ꯭ꯋꯥꯒꯤꯗꯃꯛꯇ ꯏꯁꯣꯔꯒꯤ ꯃꯐꯝꯗ, ꯂꯥꯏꯅꯤꯡꯊꯧ ꯂꯩꯃꯔꯦꯟ ꯑꯅꯤꯒꯤ ꯃꯐꯝꯗ ꯏꯕꯨꯡ ꯏꯄ꯭ꯋꯥꯁꯤꯡꯕꯨ ꯇꯦꯛꯇ ꯀꯥꯏꯗꯕ ꯑꯗꯨꯒ ꯄꯥꯡꯒꯜ ꯊꯧꯅꯥ ꯍꯜꯍꯟꯕꯤꯒꯅꯨ ꯍꯥꯏꯅ ꯈꯨꯔꯨꯝꯖꯒꯦ꯫ ꯍꯥꯟꯅꯗꯒꯤꯁꯨ ꯈꯨꯔꯨꯝꯗꯨꯅ ꯂꯥꯛꯏ꯫ ꯄꯨꯟꯁꯤꯁꯤꯅ ꯂꯩꯔꯤ ꯃꯈꯩꯗꯤ ꯏꯃꯥ ꯂꯩꯕꯥꯛ ꯃꯅꯤꯄꯨꯔꯒꯤꯗꯃꯛꯇ ꯑꯐꯕ ꯇꯧꯕ ꯈꯨꯗꯤꯡꯃꯛꯀꯤ ꯌꯥꯏꯐ ꯊꯧꯅꯤ ꯅꯤꯕ ꯇꯣꯛꯆꯔꯣꯏ, ꯅꯤꯗꯨꯅ ꯑꯗꯨꯝ ꯂꯩꯖꯒꯅꯤ꯫ ꯏꯕꯨꯡ ꯏꯄ꯭ꯋꯥꯁꯤꯡꯒꯤ ꯄꯥꯡꯒꯜ ꯊꯧꯅꯥ ꯍꯜꯍꯟꯕꯤꯒꯅꯨ ꯍꯥꯏꯅ ꯏꯁꯣꯔꯒꯤ ꯃꯐꯝꯗ ꯊꯧꯅꯤꯖꯔꯤ꯫ ꯉꯔꯥꯡ ꯅꯍꯥꯟꯗꯩ ꯄꯥꯎꯁꯦ ꯑꯗꯨꯛꯀꯤ ꯃꯇꯤꯛ ꯄꯦꯟꯖꯔꯦ, ꯅꯨꯡꯉꯥꯏꯔꯦ, ꯊꯃꯣꯏꯁꯦ ꯄꯦꯜꯂꯦꯕꯀꯣ꯫ ꯏꯕꯨꯡ ꯏꯄ꯭ꯋꯥ ꯂꯩꯔꯝꯕꯅ ꯉꯁꯤ ꯃꯆꯟ ꯑꯣꯏꯕꯤ, ꯃꯃꯥ ꯑꯣꯏꯕꯤ ꯀꯌꯥꯒꯤ ꯊꯃꯣꯏ ꯄꯦꯜꯍꯜꯂꯤꯅꯦꯕꯀꯣ꯫ ꯕꯪꯒ꯭ꯂꯥꯗꯦꯁꯇ ꯂꯩꯖꯔꯒꯁꯨ ꯑꯗꯨꯛꯀꯤ ꯃꯇꯤꯛ ꯇꯥꯕꯗ ꯄꯦꯜꯂꯦ꯫ ꯍꯔꯥꯎꯕ, ꯅꯨꯡꯉꯥꯏꯕ, ꯇꯧꯐꯝ ꯆꯥꯐꯝ ꯈꯪꯗꯕ, ꯊꯕꯛ ꯑꯁꯦ ꯇꯧꯅꯤ ꯇꯧꯔꯣꯏ ꯈꯪꯗꯕꯤꯗꯣ ꯇꯧꯔꯦꯕ꯫ ꯑꯗꯣ ꯃꯅꯤꯄꯨꯔꯗ ꯂꯩꯔꯤꯕ ꯑꯁꯦꯡꯕ ꯑꯩꯈꯣꯏꯒꯤ ꯏꯃꯥꯁꯤꯡꯗꯨꯗꯤ ꯑꯗꯨꯛꯀꯤ ꯃꯇꯤꯛ ꯅꯨꯡꯉꯥꯏꯔꯝꯒꯅꯤ ꯈꯟꯕꯗꯅꯦ, ꯈꯪꯗꯦ, ꯇꯧꯐꯝ ꯆꯥꯐꯝ ꯈꯪꯗꯦ꯫ ꯑꯗꯨꯒ ꯍꯧꯖꯤꯛ ꯍꯧꯖꯤꯛ ꯌꯥꯏꯔꯤꯄꯣꯛꯇ ꯏꯃꯥ ꯃꯌꯥꯝꯅ ꯆꯪꯁꯜꯂꯤꯕ ꯈꯣꯡꯖꯪ, ꯑꯗꯨꯒꯤ ꯈꯣꯡꯖꯪꯗꯨꯗ ꯌꯥꯏꯔꯤꯄꯣꯛꯇ ꯂꯩꯕꯤꯔꯤꯕ ꯏꯆꯦ ꯏꯆꯟ ꯏꯅꯥꯎ ꯈꯨꯗꯤꯡꯃꯛꯅ ꯑꯁꯣꯟ ꯑꯅꯥ ꯅꯠꯇꯕ, ꯆꯠꯄ ꯈꯣꯠꯄ ꯉꯝꯗꯕ ꯑꯗꯨ ꯅꯠꯇꯕ ꯉꯩꯗꯗꯤ ꯐ꯭ꯔꯤꯗ ꯂꯩꯊꯣꯛꯄꯤꯒꯅꯨ꯫ ꯍꯧꯖꯤꯛ ꯍꯧꯖꯤꯛ ꯏꯃꯥꯁꯤꯡꯅ ꯆꯪꯁꯜꯂꯤꯕ ꯈꯣꯡꯖꯪꯗꯨꯗ ꯃꯇꯦꯡ ꯄꯥꯡꯁꯤꯟꯕꯤꯌꯨ, ꯌꯥꯎꯁꯟꯕꯤꯌꯨ꯫ ꯏꯃꯥꯁꯤꯡꯗꯨꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯏꯃꯥꯁꯤꯡꯒꯤ ꯈꯣꯡꯖꯪꯗꯣ ꯃꯥꯏ ꯄꯥꯛꯄꯗꯣ ꯑꯣꯏꯕꯤꯌꯨ꯫ ꯆꯪꯁꯜꯂꯤꯕ ꯈꯣꯡꯖꯪ ꯄꯥꯟꯗꯝꯗꯣ ꯌꯧꯗ꯭ꯔꯤ ꯐꯥꯎꯕ ꯅꯤꯡꯍꯟꯅꯕ ꯐꯥꯎꯕꯤꯒꯅꯨ꯫ ꯏꯃꯥꯁꯤꯡꯒꯤ ꯄꯥꯡꯒꯜ ꯊꯧꯅꯥ ꯍꯥꯞꯄ ꯑꯣꯏꯅ ꯅꯆꯥꯅ ꯏꯁꯣꯔꯒꯤ ꯃꯐꯝꯗ ꯊꯧꯅꯤꯖꯒꯦ꯫ ꯑꯗꯨꯒꯀꯣ ꯃꯌꯥꯝ, ꯂꯣꯏꯅ ꯂꯣꯏꯅꯅꯀꯣ, ꯃꯌꯥꯝ, ꯑꯩꯗꯤ ꯈꯪꯗꯦ, ꯖꯨꯟꯇꯥꯒꯤ ꯑꯥꯔꯃꯤꯁꯤꯡꯁꯦ ꯑꯗꯨꯛꯀꯤ ꯃꯇꯤꯛ ꯈꯪꯗꯦ, ꯆꯠꯂꯒ ꯈꯨꯠꯀ ꯍꯦꯟꯁꯦꯛ ꯁꯣꯛꯅꯤꯡꯉꯦ꯫ ꯑꯗꯨꯛꯀꯤ ꯃꯇꯤꯛ ꯍꯥꯏꯅꯤꯡꯉꯥꯏ ꯂꯩꯇꯅ ꯊꯥꯒꯠꯆꯔꯤ꯫ ꯖꯨꯟꯇꯥꯒꯤ ꯑꯥꯔꯃꯤ ꯀꯥꯡꯕꯨꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯌꯥꯝ ꯅꯨꯡꯉꯥꯏꯇ꯭ꯔꯅꯦꯀꯣ, ꯃꯣꯏꯅꯒ ꯑꯩꯈꯣꯏꯒꯤ ꯃꯇꯦꯡ ꯄꯥꯡꯕꯤꯕꯁꯦ ꯑꯗꯨꯛꯀꯤ ꯃꯇꯤꯛ ꯆꯥꯎꯊꯣꯛꯆꯅꯤꯡꯉꯥꯏꯅꯦꯕ꯫ ꯑꯩꯈꯣꯏꯅ ꯀꯔꯤꯒꯨꯝꯕ ꯑꯔꯥꯟꯕ ꯇꯧꯔꯝꯃꯗꯤ ꯑꯗꯨ ꯐꯪꯉꯣꯏꯗꯣꯏꯅꯦꯕ꯫ ꯑꯩꯈꯣꯏꯗꯤ ꯀꯩꯗꯧꯅꯨꯡꯗ ꯃꯩꯇꯩ ꯑꯩꯈꯣꯏꯗꯤ ꯂꯥꯟꯈꯤꯗꯦꯕ꯫ ꯑꯩꯈꯣꯏ ꯃꯩꯇꯩ, ꯑꯩꯈꯣꯏꯅ ꯃꯩꯇꯩ ꯍꯥꯏꯕ ꯑꯩꯈꯣꯏ ꯏꯐꯨꯔꯨꯞꯁꯤꯅ ꯑꯇꯣꯞꯄ ꯐꯨꯔꯨꯞ ꯑꯃꯠꯇꯗ ꯑꯩꯈꯣꯏꯅ ꯍꯥꯟꯅ ꯈꯠꯅꯕ ꯍꯧꯔꯨꯕ ꯅꯠꯇ꯭ꯔꯒꯅ ꯃꯤꯒꯤ ꯃꯔꯟ ꯃꯊꯨꯝ ꯃꯨꯟꯕ, ꯍꯥꯏꯗꯤ ꯑꯗꯨꯒꯨꯝꯕ ꯇꯧꯔꯨꯗꯕꯅ ꯉꯁꯤ ꯖꯨꯟꯇꯥꯒꯤ ꯑꯥꯔꯃꯤ ꯀꯥꯡꯕꯨꯅ ꯑꯩꯈꯣꯏꯕꯨꯁꯨ ꯁꯞꯄꯣꯔꯠ ꯇꯧꯕꯤꯔꯤꯅꯦꯕ, ꯑꯩꯈꯣꯏꯕꯨ ꯃꯇꯦꯡ ꯄꯥꯡꯕꯤꯔꯤꯅꯦꯕ ꯏꯕꯨꯡ ꯏꯄ꯭ꯋꯥꯁꯤꯡꯗ꯫ ꯑꯗꯨꯛꯀꯤ ꯃꯇꯤꯛ ꯊꯥꯒꯠꯆꯔꯤ ꯖꯨꯟꯇꯥꯒꯤ ꯑꯥꯔꯃꯤꯁꯤꯡꯕꯨꯁꯨ꯫ ꯑꯩꯅ ꯁꯤꯃꯁꯨ ꯍꯥꯏꯖꯅꯤꯡꯉꯦꯕꯀꯣ, ꯑꯩꯈꯣꯏꯒꯤ ꯃꯦ 3ꯗꯒꯤ ꯀꯩꯅꯣꯁꯦ, ꯏꯔꯥꯡꯁꯦ ꯍꯧꯔꯛꯈꯤꯕꯗꯒꯤ ꯁꯤꯗꯩꯁꯤꯗ ꯂꯥꯏꯕꯛ ꯊꯤꯅ ꯂꯩꯈꯤꯗꯕ, ꯂꯥꯏꯕꯛ ꯊꯤꯕꯗꯤ ꯅꯠꯇꯦ ꯍꯥꯏꯅ ꯈꯜꯂꯤ ꯃꯁꯤ꯫ ꯑꯃꯔꯣꯝꯗ ꯍꯥꯏꯔꯒ ꯆꯪꯅ ꯁꯔꯒ ꯀꯥꯕꯒꯨꯝꯕꯅꯤ꯫ ꯑꯩꯈꯣꯏ ꯏꯃꯥ ꯂꯩꯕꯥꯛ ꯃꯅꯤꯄꯨꯔꯁꯤꯒꯤꯗꯃꯛꯇ ꯆꯪꯅ ꯊꯋꯥꯏ ꯊꯥꯕ, ꯆꯪꯅ ꯁꯔꯒ ꯀꯥꯕꯒꯨꯝꯕꯅꯤ ꯍꯥꯏꯅ ꯈꯟꯖꯩ꯫ ꯑꯗꯣ ꯃꯍꯩꯔꯣꯏ ꯑꯗꯨꯒ ꯏꯕꯨꯡ ꯏꯄ꯭ꯋꯥ ꯃꯔꯥꯜ ꯂꯩꯖꯗꯕ ꯃꯌꯥꯝ ꯑꯃ ꯀꯣ ꯂꯩꯈꯤꯗꯕꯁꯤꯡꯗꯣ ꯏꯃꯨꯡ ꯃꯅꯨꯡꯅ ꯆꯥꯛꯅ ꯆꯥꯛꯅ ꯈꯪꯍꯧꯕ, ꯑꯗꯨꯒ ꯂꯩꯈꯤꯗ꯭ꯔꯕ ꯏꯕꯨꯡ ꯏꯄ꯭ꯋꯥ ꯏꯆꯦ ꯏꯆꯟ ꯃꯌꯥꯝꯗꯨꯅ ꯋꯥꯅ ꯋꯥꯅ ꯊꯋꯥꯏ ꯊꯥꯈꯤꯕꯗꯨꯒꯤ ꯂꯃꯟꯗꯤ ꯍꯧꯖꯤꯛ ꯀꯪꯂꯩꯄꯥꯛꯀꯤ ꯃꯄꯥꯔꯤ ꯃꯌꯥꯝꯁꯤꯅ ꯇꯞꯅ ꯇꯞꯅ ꯂꯃꯟ ꯈꯨꯝꯕ ꯍꯧꯔꯛꯑꯦ꯫ ꯑꯗꯨꯅ ꯏꯃꯨꯡ ꯃꯅꯨꯡꯅꯁꯨ ꯏꯁꯣꯔꯗ ꯊꯧꯅꯤꯕ ꯇꯣꯛꯄꯤꯒꯅꯣꯕ꯫ ꯍꯧꯖꯤꯛ ꯍꯧꯖꯤꯛ ꯂꯥꯟꯊꯦꯡꯅꯔꯤꯕ ꯏꯕꯨꯡ ꯏꯄ꯭ꯋꯥꯁꯤꯡꯁꯤꯒꯤꯗꯃꯛꯇ ꯑꯩꯈꯣꯏ ꯄꯨꯟꯅ ꯏꯁꯣꯔꯒꯤ ꯃꯐꯝꯗ ꯊꯧꯅꯤꯃꯤꯟꯅꯁꯤ꯫ ꯃꯈꯣꯏ ꯊꯧꯅꯥ ꯄꯥꯡꯒꯜ ꯍꯟꯍꯟꯕꯤꯒꯅꯨ, ꯑꯇꯦꯛ ꯑꯀꯥꯏ ꯑꯝꯇ ꯊꯣꯛꯍꯟꯕꯤꯒꯅꯨ꯫ ꯆꯪꯁꯤꯜꯂꯤꯕ ꯂꯥꯟꯂꯣꯡ ꯈꯨꯗꯤꯡꯃꯛꯇ ꯃꯥꯏ ꯄꯥꯛꯄ ꯑꯣꯏꯁꯅꯨ, ꯑꯐꯕꯇ ꯑꯣꯏꯔꯁꯅꯨ ꯍꯥꯏꯅ ꯈꯨꯔꯨꯝꯃꯤꯟꯅꯁꯤ ꯃꯌꯥꯝ꯫ ꯑꯗꯣꯀꯣ ꯃꯌꯥꯝ, ꯑꯩ ꯃꯇꯥꯡꯁꯤꯗꯅꯦ ꯈꯪꯕ꯭ꯔꯥ, ꯀꯅꯥꯒꯨꯝꯕꯤ ꯑꯃ ꯌꯥꯝ ꯃꯤꯁ ꯇꯧꯔꯦꯕꯀꯣ ꯃꯌꯥꯝ꯫ ꯀꯅꯥ ꯑꯣꯏꯔꯝꯗꯧ ꯃꯥꯜꯂꯤ? ꯍꯨꯏꯁꯤꯀꯥꯗꯣ ꯑꯝꯇꯪ ꯀꯧꯈꯤꯒꯦ ꯃꯌꯥꯝ꯫ ꯍꯨꯏꯁꯤꯀꯥꯗꯣ ꯇꯥꯕ꯭ꯔꯥ ꯌꯦꯡꯒꯦ꯫ ꯍꯨꯏꯁꯤꯀꯥ! ꯀꯨꯆꯨ ꯀꯨꯆꯨ ꯀꯨꯆꯨ! ꯍꯨꯏꯁꯤꯀꯥꯗꯣ ꯍꯤꯡꯉꯤꯖꯥꯠꯂꯣ ꯃꯌꯥꯝ? ꯍꯨꯏꯁꯤꯀꯥꯒꯤ ꯈꯟꯕꯗ ꯑꯩꯗꯤ ꯈꯪꯗꯦ, ꯑꯍꯤꯡꯒ ꯇꯨꯝꯕ ꯌꯥꯗꯦ꯫ ꯑꯩ ꯈꯜꯂꯤꯅꯦ, ꯍꯨꯏꯁꯤꯀꯥꯗꯣ ꯀꯃꯥꯏꯅ ꯂꯩꯔꯝꯗꯣꯏꯅꯣ? ꯉꯔꯥꯡ ꯅꯍꯥꯟꯗꯒꯤ ꯄꯥꯎꯁꯦ ꯌꯥꯝ ꯅꯨꯡꯉꯥꯏꯔꯦ, ꯍꯨꯏꯁꯤꯀꯥꯗꯨꯕꯨ ꯇꯨꯝꯕ ꯌꯥꯔꯝꯒꯅꯤ꯫ ꯑꯩꯗꯤ ꯇꯨꯝꯕ ꯌꯥꯗꯦꯕ, ꯈꯪꯗꯦ, ꯅꯨꯡꯉꯥꯏꯃꯟꯗꯅꯀꯣ꯫ ꯑꯗꯣ ꯃꯥꯁꯤ ꯌꯥꯝ ꯑꯐꯥꯎ ꯁꯥꯅ ꯍꯥꯏꯔꯝꯕꯅꯦꯕꯀꯣ꯫ "ꯑꯁ, ꯀꯪꯂꯩꯄꯥꯛꯀꯤ ꯁꯛꯊꯨ ꯃꯌꯥꯝ", ꯑꯩ ꯍꯨꯏꯁꯤꯀꯥ ꯍꯧꯖꯤꯛꯇꯤ ꯐꯖꯔꯦꯅꯦ꯫ ꯀꯪꯂꯩꯄꯥꯛꯀꯤ ꯁꯛꯊꯨ ꯃꯌꯥꯝꯗꯨꯅ ꯅꯣꯏꯒꯤ ꯃꯁꯦꯟ ꯃꯕꯥꯏ ꯃꯌꯥꯝ ꯑꯃ ꯊꯥ ꯂꯩꯕꯥꯛ ꯀꯥꯍꯟꯈꯔꯦ꯫ ꯅꯪ ꯅꯅꯥꯗꯣ ꯁꯦꯡꯗꯣꯛꯑꯒ ꯇꯥꯔꯦ, ꯃꯨꯟꯅ ꯇꯥꯁꯜꯂꯨ, ꯅꯃꯤꯠꯀꯗꯣ ꯂꯥꯎꯊꯣꯛꯅ ꯌꯦꯡꯉꯨ꯫ ꯅ꯭ꯌꯨꯁ ꯌꯦꯡꯒꯦꯔꯥ ꯀꯔꯤ ꯌꯦꯡꯒꯦ, ꯅꯪ ꯌꯦꯡꯅꯤꯡꯕ ꯃꯐꯝꯗ ꯌꯦꯡꯉꯨ꯫ ꯅꯪꯕꯨ ꯍꯤꯡꯉꯤꯕꯣ? ꯀꯥꯏ ꯂꯩꯒꯦ ꯅꯪꯕꯨ? ꯈꯔ ꯂꯩꯔꯒ ꯅꯪ ꯊꯣꯛꯂꯛꯑꯅꯤ꯫ ꯈꯔꯅꯤ ꯃꯃꯥꯡꯗꯁꯨ ꯎꯔꯝꯃꯦꯕꯀꯣ꯫ ꯑꯩꯁꯦ ꯇ꯭ꯔꯦꯅꯤꯡ ꯆꯠꯂꯨꯕꯅꯦ, ꯇ꯭ꯔꯦꯅꯤꯡꯗꯩ ꯊꯣꯛꯂꯛꯄꯗ ꯀꯪꯂꯩꯄꯥꯛꯀꯤ ꯁꯛꯊꯨ ꯃꯌꯥꯝꯁꯦ ꯑꯗꯨ ꯑꯗꯨ ꯀꯥꯏꯅ꯫ ꯍꯧꯖꯤꯛꯇꯤ ꯀꯪꯂꯩꯄꯥꯛꯀꯤ ꯁꯛꯊꯨ ꯃꯌꯥꯝꯗꯣ ꯅꯩꯈꯠꯂꯛꯑꯕ, ꯍꯥ? ꯐꯖꯔꯦ! ꯅꯣꯏꯅ ꯃꯔꯥꯜ ꯁꯨꯡꯂꯩ ꯂꯩꯖꯗꯕ ꯑꯩꯈꯣꯏꯒꯤ ꯏꯕꯨꯡ 13, ꯏꯕꯨꯡ 13ꯇ ꯅꯠꯇꯦ, ꯑꯇꯩ ꯑꯇꯩꯁꯨ ꯃꯌꯥꯝ ꯂꯩꯈ꯭ꯔꯦ꯫ ꯅꯣꯏꯅ ꯃꯔꯥꯜ ꯂꯩꯇꯅ ꯅꯣꯏꯅ ꯃꯣꯏꯕꯨ ꯃꯊ꯭ꯋꯥꯏ ꯃꯥꯡꯍꯟꯕꯤꯈꯤꯕꯗꯣ, ꯍꯧꯖꯤꯛꯇꯤ 13ꯗꯨꯒ ꯍꯦꯟꯕ ꯃꯌꯥꯝ ꯑꯃ ꯅꯣꯏꯒꯤ ꯈꯨꯟ ꯀꯌꯥꯅꯣ ꯃꯩ ꯆꯥꯛꯏꯗꯣ꯫ ꯍꯥꯏꯗꯤ ꯄꯦꯜꯂꯝꯃꯅꯤ꯫ ꯑꯩꯈꯣꯏꯅ ꯃꯩꯇꯩ ꯑꯩꯈꯣꯏꯅ ꯊꯥꯗ꯭ꯔꯁꯨ ꯅꯣꯏꯒꯤ ꯃꯥꯌꯣꯛꯇ, ꯅꯣꯏꯗꯤ ꯑꯐꯕ ꯊꯕꯛꯇꯣ ꯇꯧꯗꯕꯅꯤꯅ ꯅꯣꯏꯒꯤ ꯃꯥꯌꯣꯛꯇ ꯍꯥꯏꯗꯤ ꯆꯣꯡꯊꯣꯔꯛꯑꯕ ꯃꯤ ꯃꯩ ꯊꯥꯕꯤꯅꯕ ꯅꯣꯏꯁꯦ ꯀꯔꯝꯕ ꯃꯤꯅꯣ ꯍꯥꯏꯗꯣ ꯃꯁꯛ ꯃꯨꯟꯅ ꯈꯪꯉꯕ꯫ ꯅꯪꯕꯨ ꯀꯥꯏ ꯂꯩꯒꯦ? ꯅꯪ ꯅꯃꯤꯠꯇꯣ ꯃꯨꯟꯅ ꯐꯥꯛꯇꯣꯛꯑꯒ ꯌꯦꯡꯉꯨ, ꯂꯥꯎꯊꯣꯛꯑꯒ ꯀꯩꯅꯣ ꯑꯗꯨꯃꯥꯏꯅ, ꯃꯀꯨ ꯑꯗꯨꯃꯥꯏꯅ꯫ ꯍꯧꯖꯤꯛꯇꯤ ꯅꯪ ꯅꯔꯣꯟ ꯊꯣꯛꯑꯔꯣꯏ, ꯍꯧꯖꯤꯛ ꯅꯁꯛ ꯅꯁꯥ ꯎꯔꯔꯣꯏ, ꯈꯔ ꯂꯩꯔ ꯆꯣꯡꯊꯣꯔꯛꯑꯅꯤ꯫ ꯍꯟꯗꯛꯅ ꯑꯃꯨꯛ ꯅꯪ ꯀꯗꯥꯏꯗ ꯀꯔꯤ ꯇꯧꯕ ꯆꯠꯂꯤꯖꯥꯠꯅꯣ ꯇꯟꯖꯥꯁꯤꯗ? ꯐꯔꯦ, ꯅꯪꯒꯤ ꯋꯥꯔꯤꯁꯦ ꯇꯣꯛꯁꯤ, ꯀꯥꯟꯅꯗꯦ꯫ ꯍꯧꯖꯤꯛꯇꯤ ꯅꯩꯗ꯭ꯔꯤꯕ ꯀꯪꯂꯩꯄꯥꯛꯀꯤ ꯍꯦꯔꯣ ꯃꯌꯥꯝꯗꯣ ꯅꯩꯈꯠꯂꯛꯑꯦ ꯅꯠꯇ꯭ꯔꯥ? ꯅꯃꯤꯠꯇꯣ ꯄꯦꯟꯅ ꯌꯦꯡꯉꯨ ꯅꯪ꯫ ꯅꯩꯔꯕ ꯍꯧꯖꯤꯛꯇꯤ? ꯄꯦꯜꯂꯦ꯫ ꯐꯖꯔꯦ, ꯅꯩꯈꯠꯂꯛꯑꯦ꯫ ꯅꯩꯔꯛꯈꯤꯅꯤ, ꯋꯥꯠꯂꯤ ꯑꯇꯩꯁꯨ꯫ ꯃꯊꯛ ꯃꯈꯥ ꯑꯣꯟꯈꯤꯗꯣꯏꯅꯦ ꯅꯣꯏꯒꯤ ꯀꯩꯅꯣ, ꯅꯣꯏꯒꯤ ꯀꯨꯀꯤꯁ ꯃꯌꯥꯝꯁꯦ ꯃꯊꯛ ꯃꯈꯥ ꯑꯣꯟꯊꯣꯛꯇꯣꯏꯅꯤ꯫ ꯁꯨꯃꯥꯏꯅ ꯂꯩꯔꯝꯕꯗꯣ ꯁꯨꯃꯥꯏꯅ ꯑꯣꯟꯊꯣꯛꯇ꯭ꯔꯤ ꯐꯥꯎꯅꯦ ꯅꯩꯈꯠꯂꯛꯈꯤꯅꯤ꯫ ꯑꯩꯈꯣꯏ ꯃꯩꯇꯩ ꯐꯨꯔꯨꯞꯇ ꯅꯠꯇꯦ ꯅꯩꯈꯠꯂꯛꯇꯣꯏꯁꯦ꯫ ꯅꯨꯡꯕꯨ ꯅꯨꯡꯉꯥꯏꯕꯤꯗꯦꯅꯦ꯫ ꯑꯩꯈꯣꯏꯗꯤ ꯃꯤꯑꯣꯏꯕꯒꯤ ꯊꯃꯣꯏꯗ ꯄꯥꯟꯕꯅꯤꯅ ꯅꯈꯣꯏꯒꯤ ꯈꯨꯟ ꯀꯌꯥꯅꯣ ꯇꯨꯝꯃꯤꯗꯣ ꯑꯗꯨ ꯇꯥꯕꯗ ꯑꯁ ꯅꯨꯡꯕꯨ ꯅꯨꯡꯉꯥꯏꯕꯤꯗꯦ꯫ ꯑꯗꯣ ꯅꯪꯒꯤ ꯊꯃꯣꯏꯗꯨꯒꯗꯤ ꯄꯥꯜꯂꯝꯃꯣꯏ꯫ ꯑꯗꯨꯅ ꯅꯋꯥ ꯂꯧꯗꯦ, ꯇꯨꯝꯒꯦ ꯇꯨꯝꯁꯅꯨ꯫ ꯇꯨꯝꯅꯤꯡꯈꯩ ꯇꯨꯝꯈ꯭ꯔꯣ꯫ ꯅꯣꯏꯒꯤ ꯅꯨꯡꯉꯥꯏꯇꯕ ꯍꯥꯏꯕ ꯖꯥꯠꯇꯣ ꯃꯆꯦꯠ ꯑꯃꯐꯥꯎ ꯍꯦꯛ ꯐꯥꯎꯔꯔꯣꯏ ꯅꯣꯏꯒꯤꯗꯃꯛꯇ꯫ ꯑꯗꯨꯗꯨꯅ ꯅꯪ ꯅꯃꯤꯠꯇꯨ ꯊꯤꯠꯅ ꯌꯦꯡꯍꯧꯔꯣ꯫ ꯅꯪꯒꯤ ꯋꯥꯔꯤ ꯁꯥꯟꯅꯅ ꯀꯥꯟꯅꯗꯦ꯫ ꯑꯩꯈꯣꯏ ꯃꯅꯤꯄꯨꯔꯒꯤ, ꯑꯩꯈꯣꯏ ꯏꯃꯥ ꯂꯩꯕꯥꯛ ꯃꯅꯤꯄꯨꯔ, ꯑꯩꯈꯣꯏꯒꯤ ꯃꯅꯤꯄꯨꯔ ꯃꯩꯇꯩ ꯂꯦꯟꯁꯦ ꯑꯁꯤꯁꯤꯒꯤ ꯊꯧꯅꯤꯕ ꯑꯣꯏꯅ, ꯊꯧꯅꯤꯖꯕ ꯑꯣꯏꯅ ꯀꯩꯅꯣ ꯆꯠꯊꯖꯔꯒꯦ꯫ ꯏꯕꯨꯡ ꯏꯄ꯭ꯋꯥꯁꯤꯡꯒꯤꯗꯃꯛꯇ, ꯏꯃꯥ ꯏꯕꯦꯟ ꯃꯌꯥꯝꯒꯤ, ꯏꯄꯥ ꯏꯇꯣꯟ ꯃꯌꯥꯝꯒꯤ, ꯃꯈꯣꯏꯒꯤꯗꯃꯛꯇ ꯏꯁꯣꯔꯗ ꯅꯤꯖꯔꯒ, ꯑꯩꯈꯣꯏꯒꯤ ꯏꯔꯝꯗꯝ ꯃꯅꯤꯄꯨꯔꯁꯦ ꯅꯨꯡꯉꯥꯏ ꯌꯥꯏꯐꯅ, ꯅꯨꯡꯉꯥꯏ ꯌꯥꯏꯐꯕꯤ ꯃꯔꯥꯡ ꯀꯥꯏꯅ ꯍꯤꯡꯕ ꯍꯥꯏꯗꯣ ꯑꯣꯏꯖꯔꯒꯦ꯫ ꯑꯗꯨꯅ ꯅꯪꯗꯤ ꯑꯗꯨꯝ ꯑꯗꯨꯃꯥꯏꯅ ꯑꯗꯨꯝ ꯂꯩꯅ ꯂꯩꯅ ꯑꯗꯨꯝ ꯃꯥꯡꯈ꯭ꯔꯣ, ꯅꯪ ꯃꯥꯡꯈ꯭ꯔꯣ꯫ ꯑꯗꯣ ꯃꯌꯥꯝ ꯃꯥꯏ ꯋꯥꯔꯤ ꯁꯥꯟꯅꯅ ꯀꯥꯟꯅꯗꯦ꯫ ꯑꯗꯣ ꯃꯥꯏ ꯇꯥꯏꯃꯤꯡꯁꯤꯗ ꯃꯥꯁꯦ ꯌꯥꯝ ꯃꯤꯁ ꯇꯧꯔꯛꯄ, ꯑꯗꯨꯗꯨꯒꯤ ꯑꯩꯅ ꯁꯨꯝ ꯀꯩꯅꯣ ꯇꯧꯕꯅꯦ꯫ ꯍꯥꯏꯗꯤ ꯁꯤ ꯃꯤꯄꯨꯝ ꯈꯨꯗꯤꯡꯃꯛꯇꯁꯨ ꯅꯤꯡꯁꯤꯡꯉꯝꯒꯅꯦꯕꯀꯣ, ꯃꯥꯅ ꯌꯥꯝꯅ ꯂꯩꯈꯠ ꯂꯩꯈꯠꯅ ꯉꯥꯡꯉꯤꯕ, ꯍꯧꯖꯤꯛꯇꯤ ꯅꯩꯗ꯭ꯔꯤꯕ ꯀꯪꯂꯩꯄꯥꯛꯀꯤ ꯍꯦꯔꯣ ꯃꯌꯥꯝꯁꯤ ꯅꯠꯇ꯭ꯔꯥ ꯃꯌꯥꯝ? ꯑꯗꯣ ꯐꯔꯦ ꯃꯌꯥꯝ, ꯑꯩꯒꯤ ꯚꯤꯗꯤꯑꯣꯁꯤꯗ ꯑꯁꯣꯏ ꯑꯔꯥꯟ ꯌꯥꯎꯈꯤꯕ, ꯑꯗꯨꯒ ꯑꯩꯅ ꯉꯥꯡꯉꯤꯕꯁꯤꯡꯁꯤꯗ ꯑꯩꯅ ꯈꯪꯗꯕ ꯌꯥꯎꯔꯒꯁꯨ ꯃꯌꯥꯝꯅ ꯁꯦꯝꯗꯣꯛꯄꯤꯔꯛꯎ꯫ ꯑꯁꯤ ꯍꯥꯏꯔꯒ ꯃꯌꯥꯝ ꯑꯩꯒꯤ ꯚꯤꯗꯤꯑꯣꯁꯦ ꯂꯣꯏꯁꯤꯟꯖꯔꯒꯦ꯫ ꯕꯥꯏ ꯕꯥꯏ꯫